ꯃꯌꯥꯝ ꯉꯁꯤ ꯑꯩꯅ ꯁꯦꯌꯔ ꯇꯧꯖꯔꯛꯏꯕ ꯚꯤꯗꯤꯑꯣꯁꯦ ꯑꯩꯈꯣꯏꯒꯤ ꯔꯥಶꯤꯒꯤ ꯃꯇꯥꯡꯗꯅꯤꯀꯣ ꯔꯥಶꯤ 13ꯁꯦ ꯑꯃꯃꯝ ꯑꯩ ꯇꯞꯅ ꯇꯞꯅ ꯃꯌꯥꯝꯗ ꯁꯦꯌꯔ ꯇꯧꯖꯔꯛꯀꯦ ꯍꯥꯏꯗꯤ ꯃꯥꯒꯤ ꯃꯇꯥꯡꯗ ꯑꯩꯉꯣꯟꯗ ꯆꯥꯟꯅꯕ ꯍꯥꯏꯇꯥꯔꯦꯀꯣ ꯍꯥꯏꯗꯤ ꯃꯥꯒꯤ ꯆꯥꯟꯅꯕ ꯅꯝꯕꯔ ꯀꯂꯔꯁ ꯑꯗꯒꯤ ꯅꯨꯃꯤꯠ ꯃꯌꯥꯝ ꯑꯃ ꯂꯩꯔꯦꯀꯣ ꯆꯍꯤ ꯃꯇꯥꯡ ꯀꯔꯤ ꯀꯔꯥ ꯁꯤꯒꯨꯝꯕ ꯃꯌꯥꯝꯁꯦꯀꯣ ꯐꯖꯅ ꯑꯦꯛꯁꯄ꯭ꯂꯦꯟ ꯇꯧꯖꯔꯛꯀꯦ ꯍꯥꯏꯗꯤ ꯀꯔꯝꯕ ꯃꯇꯝꯗ ꯐꯒꯦ ꯀꯔꯝꯕ ꯅꯨꯃꯤꯠ ꯆꯥꯟꯅꯒꯦ ꯀꯔꯝꯕ ꯀꯂꯔ ꯑꯩꯅ ꯁꯤꯖꯤꯟꯅꯕ ꯌꯥꯏ ꯀꯔꯝꯕ ꯁ꯭ꯇꯣꯟ ꯑꯩꯅ ꯌꯨꯁ ꯇꯧꯕ ꯌꯥꯒꯗꯒꯦ ꯈꯣꯠꯀꯗꯒꯦ ꯍꯥꯏꯕꯗꯣ ꯑꯗꯨꯒꯤ ꯃꯇꯥꯡꯗꯅꯦꯀꯣ ꯑꯗꯨꯒ ꯅꯦꯆꯔ ꯋꯥꯏꯁꯁꯨ ꯍꯥꯏꯐꯦꯠꯇꯪ ꯍꯥꯏꯇꯥꯔꯦꯀꯣ ꯍꯥꯏꯗꯤ ꯃꯣꯏꯁꯦ ꯀꯔꯝꯕ ꯃꯈꯜꯒꯤ ꯅꯦꯆꯔ ꯑꯣꯏꯒꯗꯒꯦ ꯈꯣꯠꯀꯗꯒꯦ ꯍꯥꯏꯕꯗꯣ ꯑꯗꯨꯅꯆꯤꯡꯕ ꯃꯌꯥꯝꯗꯣ ꯅꯦꯆꯔ ꯋꯥꯏꯁꯇ ꯍꯥꯏꯔꯒꯗꯤ ꯌꯥꯝꯅ ꯃꯣꯏꯁꯦꯀꯣ ꯍꯥꯏꯗꯤ ꯑꯦꯝꯕꯤꯁꯤꯌꯁ ꯑꯣꯏꯕ ꯑꯦꯛꯇꯤꯞꯁꯨ ꯑꯣꯏꯒꯅꯤ ꯑꯗꯨꯒ ꯕꯣꯜꯁꯨ ꯑꯣꯏꯒꯅꯤꯀꯣ ꯍꯥꯏꯗꯤ ꯑꯦꯛꯇꯤꯞ ꯑꯣꯏꯕ ꯍꯥꯏꯔꯒꯗꯤ ꯑꯩꯈꯣꯏꯒꯤ ꯀꯩꯅꯣꯝꯃ ꯇꯧꯕ ꯃꯇꯝꯗ ꯌꯥꯝꯅ ꯌꯥꯡꯕꯅꯤ ꯈꯪꯗꯦ ꯑꯃꯅꯤ ꯈꯪꯗꯦ ꯑꯗꯒꯤ ꯊꯕꯛ ꯑꯃ ꯇꯧꯕ ꯃꯇꯝꯗ ꯄꯨꯔꯥ ꯐꯨꯜ ꯐꯣꯀꯁꯀ ꯂꯣꯏꯅꯅ ꯑꯗꯨꯃꯥꯏꯅꯒꯨꯝꯕ ꯇꯧꯕꯗꯣ ꯑꯗꯨꯒ ꯌꯥꯝꯅ ꯑꯣꯞꯇꯤꯃꯤꯁꯇꯤꯛ ꯍꯥꯏꯅ ꯍꯥꯏꯔꯒꯗꯤ ꯍꯥꯏꯗꯤ ꯐꯅ ꯈꯟꯕꯒꯨꯝꯕ ꯑꯣꯏꯕꯗꯣ ꯊꯕꯛ ꯑꯦꯅꯤ ꯊꯕꯛ ꯑꯃ ꯇꯧꯕ ꯃꯇꯝꯗ ꯍꯥꯏꯇꯥꯔꯦꯀꯣ ꯍꯥꯏꯗꯤ ꯄꯣꯠꯁꯦ ꯄꯣꯖꯤꯇꯤቭ ꯔꯣꯝꯗ ꯌꯥꯝꯅ ꯈꯟꯕ ꯈꯣꯠꯄ ꯑꯗꯨꯃꯥꯏꯅ ꯑꯣꯏꯅ ꯑꯣꯏꯀꯣ ꯀꯣꯝꯄ꯭ꯔꯣꯃꯥꯏꯖꯤꯡꯗꯤ ꯁꯨꯡꯌꯥ ꯌꯥꯗꯦꯀꯣ ꯃꯣꯏꯁꯦꯀꯣ ꯍꯥꯏꯗꯤ ꯀꯣꯝꯄ꯭ꯔꯣꯃꯥꯏꯁ ꯇꯧꯕ ꯑꯃꯗꯤ ꯁꯨꯡꯌꯥ ꯌꯥꯗꯦ ꯑꯗꯨꯒ ꯑꯩꯉꯣꯟꯗ ꯍꯧꯔꯛꯀꯅꯨ ꯍꯥꯏꯕ ꯃꯤꯅꯦꯕ ꯉꯁꯥꯏꯒꯤ ꯁꯥꯁꯦ ꯉꯁꯥꯏ ꯌꯦꯡꯉꯨꯀꯣ ꯃꯆꯤ ꯄꯥꯟꯕꯁꯦ ꯍꯥꯏꯗꯤ ꯍꯧꯔꯛꯑꯒꯗꯤ ꯍꯥꯏꯗꯤ ꯋꯥꯏꯕꯗꯣ ꯑꯃꯈꯛ ꯌꯥꯝꯅ ꯁꯥꯊꯤꯅ ꯑꯗꯨꯃꯥꯏꯅ ꯇꯧꯔꯒ ꯑꯗꯨꯝꯕꯩ ꯅꯦꯆꯔ ꯈꯔꯁꯨ ꯑꯗꯨꯃꯥꯏꯅ ꯆꯦꯜꯂꯦꯀꯣ ꯑꯗꯣ ꯁꯤꯁꯤꯅ ꯍꯥꯏꯐꯦꯠꯇꯪꯀꯣ ꯍꯥꯏꯗꯤ ꯃꯥꯒꯤ ꯀꯩꯅꯣꯒꯤ ꯃꯇꯥꯡꯗ ꯑꯣꯏꯔꯦꯀꯣ ꯄꯔꯁꯅꯦꯂꯤꯇꯤ ꯀꯩꯒꯤ ꯃꯇꯥꯡꯗ ꯑꯗꯨꯒ ꯍꯥꯏꯗꯤ ꯃꯈꯥ ꯇꯥꯕ ꯍꯥꯏꯗꯤ ꯀꯔꯤ ꯆꯥꯟꯅꯒꯦ ꯀꯔꯝꯕ ꯀꯩꯅꯣꯅ ꯑꯩꯈꯣꯏꯒꯤ ꯑꯦꯂꯤꯃꯦꯟꯅ ꯔꯨꯜ ꯇꯧꯒꯦ ꯈꯣꯠꯀꯦ ꯍꯥꯏꯕꯗꯣ ꯑꯗꯨꯁꯨ ꯍꯥꯏꯐꯦꯠꯇꯪ ꯑꯩ ꯃꯌꯥꯝꯗ ꯁꯦꯌꯔ ꯇꯧꯖꯔꯛꯀꯦꯀꯣ ꯈ꯭ꯋꯥꯏ ꯑꯍꯥꯟꯕꯗꯀꯣ ꯍꯥꯏꯗꯤ ꯃꯥꯒꯤ ꯔꯨꯂꯤꯡ ꯄ꯭ꯂꯥꯅꯦꯠ ꯍꯥꯏꯔꯒꯗꯤ ꯃꯥꯔ ꯍꯥꯏꯔꯒꯗꯤ ꯃꯪꯒꯜ ꯍꯥꯏꯔꯤꯕ ꯀꯩꯅꯣꯁꯤꯅꯅꯦꯀꯣ ꯍꯥꯏꯗꯤ ꯁꯤꯗ ꯔꯨꯜ ꯇꯧꯔꯤꯁꯦꯀꯣ ꯑꯦꯂꯤꯃꯦꯟ ꯍꯥꯏꯔꯒꯅ ꯑꯦꯂꯤꯃꯦꯟꯁꯤꯅ ꯍꯥꯏꯗꯤ ꯐꯥꯏꯌꯔ ꯑꯣꯏꯀꯣ ꯑꯦꯂꯤꯃꯦꯟ ꯃꯔꯤ ꯂꯩꯀꯣ ꯑꯦꯂꯤꯃꯦꯟ ꯃꯔꯤꯁꯦ ꯏꯁꯤꯡ ꯅꯨꯡꯁꯤꯠ ꯑꯗꯒꯤ ꯂꯩꯕꯥꯛ ꯑꯗꯒꯤ ꯃꯩꯁꯤꯅꯦꯀꯣ ꯍꯥꯏꯗꯤ ꯐꯥꯏꯌꯔ ꯑꯦꯂꯤꯃꯦꯟ ꯑꯣꯏꯕꯅꯤꯅ ꯍꯥꯏꯗꯤ ꯁꯥꯎꯒꯟꯕ ꯈꯣꯠꯀꯟꯕ ꯁꯤꯒꯨꯝꯕꯁꯤꯁꯨ ꯌꯥꯝꯅ ꯃꯁꯥꯗ ꯑꯗꯨꯝ ꯂꯩꯒꯅꯤꯕ ꯈꯔ ꯐ꯭ꯔꯪ ꯂꯥꯎꯅ ꯁꯥꯎꯕꯤ ꯈꯣꯠꯄꯤ ꯁꯤꯉꯩꯁꯦ ꯑꯗꯨꯒ ꯆꯥꯅꯕ ꯁ꯭ꯇꯣꯟꯁꯤꯅ ꯔꯦꯗ ꯀꯣꯔꯦꯜ ꯁꯤꯕ ꯌꯥꯏ ꯑꯦꯃꯦꯊꯤꯁ ꯁꯤꯕ ꯌꯥꯏꯀꯣ ꯍꯥꯏꯗꯤ ꯂꯛꯀꯤ ꯁ꯭ꯇꯣꯟꯗ ꯍꯥꯏꯔꯒꯗꯤ ꯔꯦꯗ ꯀꯣꯔꯦꯜ ꯅꯠꯇ꯭ꯔꯒ ꯑꯦꯃꯦꯊꯤꯁ ꯑꯗꯣ ꯑꯩꯈꯣꯏꯅ ꯀꯩꯅꯣꯗ ꯁꯤꯒꯦꯅ ꯍꯥꯏꯔꯒꯗꯤ ꯀ꯭ꯔꯤꯁꯇꯜꯒꯨꯝꯕ ꯁꯤꯒꯦ ꯍꯥꯏꯔꯒꯗꯤ ꯑꯦꯃꯦꯊꯤꯁꯄꯨꯗꯤ ꯑꯦꯃꯦꯊꯤꯁ ꯂꯩꯖꯔꯦ ꯑꯗꯨꯒ ꯔꯦꯗ ꯀꯣꯔꯦꯜꯒꯤ ꯃꯍꯨꯠꯇ ꯔꯦꯗ ꯀꯥꯔꯅꯤꯂꯤꯟꯒꯨꯝꯕ ꯀꯩꯒꯨꯝꯕ ꯑꯗꯨꯃꯥꯏꯅ ꯁꯤꯕ ꯌꯥꯏꯀꯣ ꯔꯦꯗ ꯑꯃ ꯑꯗꯨꯝ ꯅꯞꯄ ꯌꯥꯏ ꯏꯁꯥꯗ ꯔꯦꯗ ꯃꯆꯨꯒꯤ ꯗ꯭ꯔꯦꯁꯀꯨꯝꯕ ꯌꯥꯝꯅ ꯁꯦꯠꯄꯤꯌꯣ ꯃꯊꯪꯗ ꯍꯥꯏꯗꯤ ꯆꯥꯅꯕ ꯅꯝꯕꯔꯀꯣ ꯆꯥꯅꯕ ꯅꯝꯕꯔꯁꯦ 9ꯒ 6ꯒꯁꯦ ꯆꯥꯅꯩ ꯑꯗꯨꯒ ꯑꯃꯅ ꯑꯃꯨꯛ ꯆꯥꯅꯕ ꯅꯨꯃꯤꯠ ꯍꯥꯏꯔꯁꯤꯅꯦꯀꯣ ꯉꯁꯥꯏꯒꯤ ꯃꯥꯔꯅ ꯔꯨꯜ ꯇꯧꯕ ꯂꯩꯕꯥꯛ ꯀꯩꯅꯣ ꯑꯩꯈꯣꯏꯒꯤ ꯅꯨꯃꯤꯠꯁꯦ ꯍꯥꯏꯇꯥꯔꯦꯀꯣ ꯗꯦꯖꯁꯦ ꯅꯨꯡꯇꯤꯒꯤ ꯅꯨꯃꯤꯠꯁꯦ ꯑꯩꯈꯣꯏ ꯂꯩꯕꯥꯛ ꯄꯣꯛꯄꯁꯦ ꯃꯥꯔꯅ ꯔꯨꯜ ꯇꯧꯋꯤꯅ ꯑꯗꯨꯗꯨꯅ ꯉꯁꯥꯏꯒꯤ ꯑꯩꯒꯤ ꯔꯨꯂꯤꯡ ꯄ꯭ꯂꯥꯅꯦꯠꯁꯦ ꯀꯩꯅꯣ ꯍꯥꯏꯕ ꯃꯇꯝꯗ ꯃꯥꯔ ꯃꯪꯒꯜ ꯍꯥꯏꯔꯤꯕꯁꯦꯀꯣ ꯑꯗꯨꯅ ꯂꯩꯕꯥꯛ ꯄꯣꯛꯄ ꯅꯨꯃꯤꯠꯇ ꯊꯕꯛ ꯇꯧꯕ ꯀꯩꯁꯨ ꯀꯥꯏꯗꯦ ꯊꯥꯡꯖ ꯅꯨꯃꯤꯠꯇ ꯊꯕꯛ ꯇꯧꯕ ꯀꯩꯁꯨ ꯀꯥꯏꯗꯦ ꯏꯔꯥꯏ ꯅꯨꯃꯤꯠꯇ ꯊꯕꯛ ꯇꯧꯕ ꯀꯩꯁꯨ ꯀꯥꯏꯗꯦꯀꯣ ꯈ꯭ꯋꯥꯏꯗꯒꯤ ꯆꯥꯅꯕ ꯀꯩꯅꯣ ꯍꯥꯏꯔꯒꯗꯤꯀꯣ ꯊꯕꯛ ꯇꯧꯕꯗ ꯆꯥꯅꯕ ꯅꯠꯇ꯭ꯔꯒ ꯍꯥꯏꯗꯤ ꯄꯥꯔꯠꯅꯔꯗꯒ ꯆꯥꯅꯕ ꯍꯥꯏꯔꯒꯗꯤ ꯁꯤꯡꯍꯒ ꯙꯅꯨꯒꯁꯦ ꯌꯥꯝ ꯆꯥꯅꯒꯅꯤꯀꯣ ꯄꯥꯔꯠꯅꯔꯒꯤ ꯃꯇꯥꯡꯗ ꯑꯣꯏꯔꯣ ꯅꯠꯇ꯭ꯔꯒ ꯍꯥꯏꯗꯤ ꯕꯤꯖꯤꯅꯦꯁ ꯄꯥꯔꯠꯅꯔꯅꯤ ꯈꯪꯗꯦ ꯃꯤ ꯇꯤꯟꯅꯕꯗꯅꯤ ꯈꯪꯗꯦ ꯑꯃꯅꯤ ꯈꯪꯗꯦꯀꯣ ꯑꯗꯨꯗꯅ ꯑꯃꯨꯛ ꯍꯥꯏꯗꯤ ꯁꯤꯡꯍꯒ ꯙꯅꯨꯒꯁꯦ ꯌꯥꯝꯅ ꯆꯥꯅꯕ ꯑꯣꯏꯅ ꯑꯣꯏꯕꯗꯣ ꯑꯗꯨꯒ ꯊꯕꯛ ꯏꯪꯈꯥꯡꯗꯅ ꯍꯥꯏꯗꯤ ꯃꯦꯗꯤꯀꯦꯜ ꯂꯥꯏꯟꯒꯨꯝꯕ ꯀꯩꯒꯨꯝꯕ ꯆꯥꯅꯒꯅꯤ ꯏꯟꯖꯤꯅꯤꯌꯥꯔꯤꯡꯒꯨꯝꯕ ꯇꯧꯕ ꯌꯥꯒꯅꯤ ꯍꯥꯏꯗꯤ ꯐꯦꯁꯟ ꯏꯟꯗꯁꯇ꯭ꯔꯤꯒꯨꯝꯕ ꯀꯩꯒꯨꯝꯕ ꯑꯗꯨꯝꯕꯒꯨꯝꯕꯁꯨ ꯑꯗꯨꯝ ꯌꯥꯅꯤꯀꯣ ꯑꯗꯨꯒ ꯍꯥꯏꯗꯤ ꯍꯛꯆꯥꯡꯗꯅ ꯑꯃꯨꯛ ꯈꯤꯇꯪ ꯅꯨꯡꯉꯥꯏꯇꯕꯁꯦ ꯍꯥꯏꯗꯤ ꯀꯃꯥꯏꯅ ꯇꯧꯒꯦ ꯍꯥꯏꯗꯤ ꯀꯣꯛꯀꯨꯝꯕ ꯀꯩꯒꯨꯝꯕꯀꯣ ꯁꯤꯒꯨꯝꯕꯗ ꯈꯤꯇꯪ ꯍꯥꯏꯇꯥꯔꯦꯀꯣ ꯍꯥꯏꯗꯤ ꯀꯣꯛ ꯆꯤꯛꯀꯟꯕ ꯉꯥꯎꯒꯟꯕ ꯈꯣꯠꯀꯟꯕ ꯑꯗꯨꯝꯕ ꯈꯔ ꯑꯗꯨꯃꯥꯏꯅ ꯑꯣꯏꯅ ꯑꯣꯏꯀꯣ ꯍꯥꯏꯗꯤ ꯍꯦꯜꯊꯀꯤ ꯀꯩꯒꯤ ꯕꯣꯗꯤ ꯄꯥꯔꯠꯁꯀꯤ ꯃꯇꯥꯡꯗ ꯂꯥꯛꯑꯒꯅꯀꯣ ꯑꯗꯨꯒ ꯑꯃꯅ ꯑꯃꯨꯛ ꯈ꯭ꯋꯥꯏ ꯂꯥꯁꯇꯀꯣ ꯍꯥꯏꯗꯤ ꯆꯍꯤ ꯍꯥꯏꯔꯁꯤꯅꯦꯀꯣ ꯍꯥꯏꯗꯤ ꯑꯉꯥꯡ ꯑꯣꯏꯔꯤꯉꯩꯗꯒꯤ ꯍꯧꯔꯁꯦꯕ ꯆꯍꯤꯁꯤꯅꯀꯣ चही 9 को चही 9 फगनी चही 53 फगनी चही 29 फगनी चही 36 फगनी को चही 95 फगनी चही 54 फगनी को अदे सा 54 सिदगी मापन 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 एड तो दम हाइदी चही से हाइ तारे को सिदा हाइदी अइंगोंदा चानाबा अइंगोंदा फब चही एन हाइरगदी हाइदी ngसाइगे ना अइना 9 53 29 35 54 हाइजे 54 दगी अमु हाइदी 9 एड तौसरगदी हुम्फु हुमदोय तारेनो हुम्फु हुमदोय दगी अमु एड तौसर हुमद्रानी थोइगुंबा अदुमाइना लेरनको अदुनिको सिदा लैसे अखोइगी कैनोगी मतांगदा हाइरगना हाइदी चहीगी करिगी अफब चही हाइरगदीको अदु सिदा लैरे हाइफेतंग समलपको हाइदी मेष राशिगी कैगी मतांगदा